ꯅꯣꯡꯅꯥꯡꯂꯩꯃ ꯀꯧꯕꯤ ꯃꯇꯤꯛ ꯂꯩꯕꯤ ꯂꯥꯏꯔꯦꯝꯕꯤ ꯑꯗꯨꯅ ꯃꯄꯥꯔꯤ ꯈꯣꯏꯔꯦꯟ ꯅꯍꯥ ꯁꯥꯐꯕꯅ ꯑꯣꯟꯈꯤꯕ ꯎꯅꯤꯡꯊꯧ ꯑꯗꯨꯕꯨ ꯌꯥꯟꯗꯅꯕ ꯍꯥꯏꯗꯨꯅ ꯎ ꯌꯥꯟꯕ ꯂꯥꯛꯂꯤꯕ ꯃꯈꯣꯏꯁꯤꯡ ꯑꯗꯨ ꯂꯥꯟꯅ ꯂꯝꯖꯤꯡꯗꯨꯅ ꯃꯣꯏꯊꯦꯝ ꯇꯧꯗꯨꯅ ꯎ ꯑꯗꯨꯕꯨ ꯌꯥꯟꯗ꯭ꯔꯕꯗꯤ ꯍꯥꯏꯗꯨꯅ ꯂꯝꯖꯤꯡꯗꯨꯅ ꯄꯨꯔꯤ꯫ ꯂꯣꯏꯕꯤꯁꯤꯡ ꯑꯗꯨꯒꯤ ꯃꯅꯨꯡ ꯍꯟꯖꯤꯟꯕ ꯃꯐꯝ ꯑꯃꯗ ꯀꯩꯔꯦꯟ ꯐꯥꯕꯅ ꯐꯤꯖꯪ ꯇꯔꯦꯠꯅ ꯎꯗꯅꯕ ꯈꯟꯖꯤꯟꯗꯨꯅ ꯊꯝꯕꯒꯨꯝ ꯊꯝꯈ꯭ꯔꯤ꯫ ꯅꯣꯡꯂꯦꯟ ꯈꯣꯝꯕꯗꯨꯅ ꯀꯩꯔꯦꯟ ꯐꯥꯕ ꯊꯤꯕ ꯃꯆꯣꯏ ꯃꯆꯣꯏ ꯂꯣꯏꯅꯃꯛ ꯁꯝꯖꯤ ꯈꯥꯏꯅꯔꯤ꯫ ꯅꯣꯡꯂꯥꯡꯂꯩꯃ ꯂꯥꯏꯔꯦꯝꯕꯤꯅ ꯀꯩꯔꯦꯟ ꯐꯥꯕ ꯁꯥꯅ ꯆꯠꯂꯤꯕꯗꯨ ꯎꯃꯪ ꯑꯗꯨꯒꯤ ꯁꯨꯛꯂꯕ ꯃꯐꯝꯗ ꯁꯨꯝ ꯆꯪꯁꯤꯟꯕꯗ ꯃꯥꯅ ꯇꯨꯡ ꯁꯨꯝ ꯁꯨꯝ ꯊꯪꯗꯨꯅ ꯃꯌꯥꯝ ꯑꯗꯨꯒꯤ ꯂꯩꯍꯧꯔꯤ꯫ ꯑꯗꯨꯒ ꯈꯪꯍꯧꯗꯅ ꯃꯥꯡꯈ꯭ꯔꯤ꯫ ꯃꯌꯥꯝ ꯑꯗꯨꯗꯤ ꯑꯃꯨꯛꯇꯣꯏꯕ ꯂꯣꯏꯔꯤ꯫ ꯃꯥꯅ ꯏꯈꯪ ꯈꯪꯍꯧꯗꯅ ꯃꯥꯡꯈꯤꯕꯗꯨꯗ ꯃꯈꯣꯏ ꯃꯁꯤꯟ ꯑꯗꯨ ꯂꯥꯛꯃꯤꯟꯅꯔꯤꯕꯁꯤꯡ ꯑꯗꯨꯒꯤ ꯃꯔꯛꯇ ꯎꯍꯧꯕ ꯌꯥꯎꯔꯤ꯫ ꯀꯩꯔꯦꯟ ꯐꯥꯕꯅ ꯈꯪꯍꯧꯗꯅ ꯃꯥꯡꯈꯤꯕꯗꯣ ꯃꯈꯣꯏꯗꯤ ꯂꯣꯏꯔꯤ꯫ ꯀꯤꯕꯒ ꯉꯛꯄꯒ ꯀꯔꯤ ꯃꯇꯧꯅꯣ ꯈꯟꯗꯨꯅ ꯍꯧꯖꯤꯛꯇ ꯃꯈꯣꯏꯕꯨ ꯂꯝꯖꯤꯡꯗꯨꯅ ꯃꯐꯝ ꯑꯁꯤ ꯇꯥꯅ ꯄꯨꯔꯛꯈꯤꯕ ꯑꯗꯨ ꯀꯅꯥꯅꯣ ꯈꯟꯕꯗ ꯃꯈꯣꯏ ꯃꯁꯦꯟ ꯑꯗꯨ ꯁꯥꯎꯅꯔꯛꯏ, ꯃꯔꯩ ꯃꯔꯥ ꯇꯧꯅꯔꯛꯏ꯫ ꯈꯜꯂꯨꯕꯗ ꯈꯟꯐꯝ ꯈꯪꯖꯗꯦ, ꯀꯣꯛ ꯁꯥꯏ ꯃꯈꯣꯏꯁꯤꯡ ꯑꯗꯨ꯫ ꯈꯪꯍꯧꯗ ꯎꯃꯪ ꯑꯗꯨꯒꯤ ꯃꯅꯨꯡꯗꯒꯤ ꯈꯣꯟꯖꯦꯜ ꯀꯌꯥ ꯑꯃ, ꯑꯄꯨꯟꯕ ꯅꯨꯄꯤ ꯉꯥꯛꯇꯒꯤ ꯈꯣꯟꯖꯦꯜ ꯑꯃ ꯇꯥꯔꯛꯏ꯫ ꯀꯨꯝꯕꯤ ꯀꯣꯡꯌꯥꯏ ꯆꯥꯗꯨꯅ, ꯂꯥꯄꯣꯠ ꯆꯤꯡꯄꯣꯠ ꯄꯨꯗꯨꯅ, ꯂꯪꯒ ꯅꯪꯕꯨ ꯍꯤ ꯍꯣꯜꯂꯤ꯫ ꯁꯣꯠꯂꯦ ꯀꯨꯝꯂꯥꯡ ꯁꯤꯕꯅ, ꯂꯥꯄꯣꯠ ꯆꯤꯡꯄꯣꯠ ꯄꯨꯗꯨꯅ, ꯂꯪꯒ ꯍꯤ ꯍꯣꯜꯂꯤ꯫ ꯑꯄꯨꯟꯕ ꯅꯨꯄꯤꯁꯤꯡꯒꯤ ꯁꯩꯁꯛꯄ ꯈꯣꯟꯖꯦꯜ ꯑꯗꯨ ꯇꯥꯕꯗ ꯃꯈꯣꯏꯁꯤꯡ ꯑꯗꯨ ꯑꯃꯒ ꯑꯃꯒ ꯃꯈꯣꯏ ꯃꯁꯦꯟ ꯑꯗꯨ ꯌꯦꯡꯅꯩ꯫ ꯏꯁꯤꯡꯗ ꯁ꯭ꯔꯣꯛ ꯁ꯭ꯔꯣꯛ ꯂꯥꯎꯕꯒꯤ ꯃꯈꯣꯜ ꯑꯃꯁꯨ ꯇꯥꯔꯛꯏ꯫ ꯃꯈꯣꯏꯁꯤꯡ ꯑꯗꯨ ꯁꯩꯁꯛꯂꯤꯕ ꯃꯈꯣꯜ ꯑꯗꯨꯒꯤ ꯃꯥꯏꯀꯩ ꯑꯗꯣꯝꯗ ꯂꯥꯛꯏ꯫ ꯁꯩꯁꯛꯂꯤꯕ ꯑꯄꯨꯟꯕ ꯈꯣꯟꯖꯦꯜꯗꯨ ꯇꯥꯕꯗ ꯊꯣꯏꯍꯦꯟꯕꯅ, "ꯄꯥꯊꯧꯁꯥ, ꯃꯤ ꯂꯩꯕ ꯃꯥꯜꯂꯤꯀꯣ, ꯑꯗꯨꯁꯨ ꯅꯨꯄꯤ ꯉꯥꯛꯇ꯫ ꯏꯁꯤꯡ ꯏꯔꯥꯎꯈꯣꯜ ꯑꯁꯤꯒꯤ ꯃꯈꯣꯜꯁꯨ ꯇꯥꯔꯤ ꯇꯧꯔꯤꯕꯁꯤ꯫ ꯑꯀꯣꯏꯕꯁꯤꯗ ꯂꯝꯕꯤ ꯂꯝꯍꯥꯡꯅꯕꯒꯤ ꯂꯥꯟꯅ ꯂꯝꯖꯤꯡꯗꯨꯅ ꯄꯨꯔꯛꯈꯤꯕꯒꯤ ꯑꯋꯥꯕ ꯁꯩꯐꯝ ꯃꯔꯛ ꯑꯁꯤꯗ ꯇꯥꯔꯤꯕ ꯑꯄꯨꯟꯕꯒꯤ ꯁꯩꯁꯛ ꯑꯁꯤꯅ ꯀꯔꯤ ꯍꯥꯏꯅꯤꯡꯂꯤꯕꯅꯣ?" ꯐꯖꯇꯣꯟꯅ, "ꯑꯩꯈꯣꯏꯕꯨ ꯀꯩꯔꯦꯟ ꯐꯥꯕ ꯁꯥꯗꯨꯅ ꯂꯝꯖꯤꯡꯗꯨꯅ ꯄꯨꯔꯛꯈꯤꯕꯒꯨꯝ ꯈꯣꯟꯖꯦꯜꯁꯤꯡ ꯑꯁꯤꯅ ꯑꯃꯨꯛ ꯑꯩꯈꯣꯏꯕꯨ ꯂꯝꯕꯤ ꯂꯥꯟꯅ ꯍꯦꯟꯅ ꯂꯝꯍꯥꯡꯅꯅꯕ ꯌꯥꯔꯧ ꯂꯥꯡꯊꯥꯛꯂꯤꯕ꯭ꯔꯥ?" ꯅꯤꯄꯥ ꯑꯃꯅ, "ꯏꯇꯥꯎ ꯅꯣꯡꯂꯦꯟ ꯈꯣꯝꯕꯅ ꯀꯝꯗꯧꯕ? ꯏꯇꯥꯎ ꯀꯩꯔꯦꯟ ꯐꯥꯕꯅ ꯀꯔꯝꯕ ꯐꯤꯕꯝꯗ ꯂꯩꯔꯝꯒꯗꯕꯅꯣ? ꯀꯔꯤꯅꯣ ꯇꯧꯔꯤꯕ ꯃꯇꯧꯁꯤꯡ ꯑꯁꯤꯕꯨ? ꯑꯩꯒꯤ ꯋꯥꯈꯜꯗꯤ ꯑꯉꯝꯕ ꯈꯣꯟꯖꯦꯜ ꯑꯁꯤꯗ ꯂꯨꯞꯇꯕꯅꯗꯤ ꯐꯩ ꯈꯜꯂꯤ꯫" ꯊꯣꯍꯦꯟꯕꯅ, "ꯅꯪꯅ ꯍꯥꯏꯔꯤꯕ ꯑꯗꯨꯁꯨ ꯆꯨꯝꯃꯤ꯫ ꯑꯩꯈꯣꯏꯁꯨ ꯐꯅꯗꯤ ꯃꯁꯤꯡ ꯌꯥꯝꯃꯤ꯫ ꯀꯔꯤ ꯂꯩꯒꯦ ꯍꯥꯏꯕꯗꯣ ꯑꯃꯨꯛꯇ ꯌꯦꯡꯊꯣꯛꯁꯤ꯫ ꯑꯆꯨꯝꯕ ꯑꯃ ꯈꯪꯗꯣꯛꯁꯤ꯫" ꯊꯣꯍꯦꯟꯕꯅ ꯍꯥꯏꯕ ꯋꯥꯗꯨꯗ ꯃꯈꯣꯏ ꯂꯣꯏꯅꯃꯛ ꯌꯥꯔꯤ꯫ ꯃꯈꯣꯏꯁꯤꯡ ꯑꯗꯨ ꯇꯥꯔꯤꯕ ꯈꯣꯟꯖꯦꯜ ꯑꯄꯨꯟꯕ ꯑꯗꯣꯝꯗ ꯎꯔꯛ ꯋꯥꯔꯛ ꯐꯥꯎꯗꯨꯅ ꯂꯥꯛꯏ꯫ ꯂꯦꯞꯄ ꯂꯩꯇꯅ ꯂꯥꯛꯄꯅ ꯆꯥꯎꯈ꯭ꯔꯕ ꯐꯖꯈ꯭ꯔꯕ ꯄꯥꯠ ꯑꯃ ꯂꯩꯔꯝꯂꯤ꯫ ꯄꯥꯠ ꯑꯗꯨꯗ ꯍꯤ ꯑꯍꯨꯝ ꯃꯔꯤ ꯑꯃꯁꯨ ꯍꯣꯟꯗꯨꯅ ꯅꯨꯄꯤ ꯈꯔ ꯂꯩꯔꯝꯃꯤ꯫ ꯄꯥꯠ ꯑꯗꯨꯗ ꯊꯝꯕꯥꯜ 108 ꯁꯟꯗꯣꯛꯇꯨꯅ ꯃꯅꯤꯡ ꯇꯝꯅ ꯁꯥꯠꯂꯤ꯫ ꯅꯨꯄꯤꯁꯤꯡ ꯑꯗꯨꯅ ꯏꯁꯩ ꯁꯛꯅ ꯁꯛꯅ ꯅꯧꯒꯤ ꯇꯥꯟꯊꯥ ꯑꯗꯨꯗ ꯍꯤ ꯍꯣꯜꯂꯤ꯫ ꯇꯝꯅꯥ ꯄꯥꯠ ꯍꯥꯏꯅ ꯀꯣꯜꯂꯣꯏꯕ ꯊꯝꯕꯥꯜ 108ꯅ ꯃꯔꯥꯡ ꯀꯥꯏꯅ ꯍꯧꯕ ꯄꯥꯠ ꯑꯗꯨꯅꯤ꯫ ꯄꯥꯠ ꯑꯁꯤ ꯑꯌꯨꯛ ꯅꯨꯡꯊꯤꯜꯗꯅ ꯈꯣꯌꯨꯝ ꯂꯥꯏꯅ ꯁꯥꯊꯣꯛꯄ, ꯅꯨꯃꯤꯗꯥꯡꯒꯤ ꯃꯇꯝꯗꯅ ꯂꯧꯗ꯭ꯔꯥꯎꯕꯤꯅ ꯁꯛꯇꯥꯕ, ꯈ꯭ꯋꯥꯏꯗꯒꯤ ꯂꯥꯏꯐꯝ ꯇꯤꯟꯐꯝ ꯀꯟꯕ ꯃꯐꯝ ꯑꯃꯅꯤ꯫ ꯄꯥꯠ ꯑꯁꯤꯗ ꯍꯤ ꯍꯣꯟꯗꯨꯅ ꯁꯥꯟꯅꯔꯤꯕꯁꯤꯡ ꯑꯁꯤꯅ ꯈꯣꯌꯨꯝ ꯂꯥꯏꯔꯦꯝꯕꯤ ꯉꯥꯛꯇꯅꯤ꯫ ꯃꯁꯤ ꯍꯥꯏꯕꯗꯤ ꯃꯈꯣꯏꯗꯤ ꯈꯪꯖꯕ ꯅꯠꯇꯦ꯫ ꯂꯥꯏꯔꯦꯝꯕꯤ ꯑꯃꯅ, "ꯍꯤ ꯍꯣ, ꯁꯝꯗꯦ ꯀꯔꯦꯡꯒ, ꯍꯣ ꯍꯤ꯫" ꯂꯥꯏꯔꯦꯝꯕꯤꯁꯤꯡ ꯑꯗꯨꯅ ꯅꯣꯛ ꯅꯣꯛꯇꯨꯅ ꯍꯤ ꯑꯗꯨ ꯍꯣꯜꯂꯤꯕ, ꯃꯈꯣꯏꯅ ꯁꯥꯟꯅꯔꯤꯕ ꯋꯥꯔꯤ ꯃꯈꯩ ꯑꯗꯨ ꯃꯈꯣꯏꯁꯤꯡ ꯑꯗꯨꯅ ꯑꯃꯨꯛ ꯂꯨꯝꯗꯨꯅ ꯇꯥꯏ꯫ ꯂꯥꯏꯔꯦꯝꯕꯤ ꯑꯃꯅ, "ꯈꯣꯏꯅꯧ ꯏꯇꯥꯆꯥ, ꯇꯝꯅꯥ ꯄꯥꯠꯀꯤ ꯄꯠꯌꯥꯏꯗ ꯊꯝꯕꯥꯜ 108ꯅ ꯃꯀꯨꯝ ꯃꯊꯥ ꯑꯣꯏ꯫ ꯃꯥꯂꯦꯝ ꯂꯩꯕꯥꯛ ꯂꯩꯇ꯭ꯔꯤꯉꯥꯏ ꯐꯥꯎ ꯂꯩꯈꯣꯝꯂꯛꯇꯒꯤ ꯂꯩꯔꯥꯡ ꯂꯩꯈꯣꯛ ꯊꯤꯟꯗꯣꯔꯛꯂꯒ ꯁꯤꯡꯉꯦꯜ ꯃꯥꯅ ꯂꯩꯁꯥꯠ ꯇꯝꯕ ꯑꯁꯤ ꯌꯦꯡꯕꯗ ꯄꯨꯛꯅꯤꯡ ꯍꯨꯗ꯭ꯔꯥ?" ꯂꯥꯏꯔꯦꯝꯕꯤ ꯑꯃꯅ, "ꯀꯔꯤꯒꯤꯗꯤ ꯍꯨꯗꯅꯤ ꯈꯣꯏꯅꯧ? ꯍꯤ ꯃꯥꯕꯨ ꯇꯣꯡ ꯏꯄꯥꯛ ꯏꯌꯥꯏꯁꯤꯗ ꯅꯧꯒꯤ ꯖꯒꯣꯏ ꯁꯥ, ꯃꯂꯪ ꯈꯥꯒꯣꯟꯕꯅ ꯂꯤꯔꯤ ꯂꯤꯔꯤꯃꯛꯇꯕꯨ ꯁꯤꯜꯂꯛꯄ ꯇꯝꯅꯥ ꯄꯥꯠ ꯑꯁꯤꯗꯒꯤ ꯍꯦꯟꯗꯣꯛꯆꯅꯤꯡꯗ꯭ꯔꯦꯗ ꯅꯇꯥ ꯑꯩꯗꯤ꯫" ꯂꯥꯏꯔꯦꯝꯕꯤ ꯑꯃꯅ, "ꯑꯗꯨ ꯈꯣꯏꯅꯧ ꯏꯇꯥ, ꯑꯩꯈꯣꯏꯅ ꯉꯁꯤ ꯇꯣꯡꯂꯤꯕ ꯋꯥꯒꯩ ꯍꯤ ꯑꯁꯤꯕꯨ ꯀꯔꯝꯕ ꯀꯅꯥꯅ ꯁꯥꯈꯤꯕ ꯅꯈꯣꯏꯕꯨ ꯈꯪꯕ꯭ꯔꯥ? ꯑꯩꯗꯤ ꯈꯪꯗꯦ꯫ ꯉꯁꯤ ꯐꯥꯎꯕ ꯍꯤ ꯑꯁꯤ ꯀꯔꯝꯅ ꯄꯨꯊꯣꯛꯈꯤꯕꯅꯣ? ꯑꯩꯅ ꯈꯪꯕꯗꯤ ꯇꯣꯡꯗꯨꯅ ꯆꯠꯄ ꯌꯥꯏ, ꯅꯨꯡꯉꯥꯏ ꯍꯥꯏꯕ ꯈꯛꯇꯅꯤ꯫ ꯈꯪꯕ ꯌꯥꯎꯔꯕꯗꯤ ꯑꯃꯨꯛꯇ ꯇꯥꯛꯂꯝꯃꯨ ꯋꯥꯔꯤ ꯁꯤꯡꯕꯨꯜ ꯑꯗꯨ꯫" ꯂꯥꯏꯔꯦꯝꯕꯤ ꯑꯃꯅ, "ꯑꯩ ꯈꯪꯏ ꯏꯇꯥ꯫" ꯂꯥꯏꯔꯦꯝꯕꯤ ꯑꯃꯅ ꯑꯃꯨꯛ, "ꯑꯩꯁꯨ ꯈꯪꯏ ꯏꯇꯥ꯫" ꯂꯥꯏꯔꯦꯝꯕꯤ ꯑꯗꯨꯅ, "ꯅꯈꯣꯏ ꯑꯅꯤꯒꯤ ꯃꯔꯛꯇ ꯑꯃꯅ ꯍꯦꯛ ꯀꯣꯛ ꯂꯤꯔꯣ, ꯑꯩꯒꯤꯗꯤ ꯑꯗꯨꯅ ꯄꯦꯟꯖꯔꯦ꯫" ꯂꯥꯏꯔꯦꯝꯕꯤ ꯑꯃꯅ, "ꯑꯩ ꯑꯣꯏꯅ ꯂꯤꯔꯒꯦ ꯏꯇꯥ ꯑꯗꯨꯗꯤ꯫" ꯑꯁꯤ ꯍꯥꯏꯔꯒ ꯋꯥꯔꯤ ꯂꯤꯔꯛꯏ꯫ ꯍꯤꯒꯤ ꯃꯔꯝꯗ ꯂꯥꯏꯔꯦꯝꯕꯤꯁꯤꯡ ꯑꯗꯨꯅ ꯁꯥꯟꯅꯔꯤꯕ, ꯂꯤꯔꯤꯕ, ꯇꯧꯔꯤꯕꯁꯤꯡ ꯑꯗꯨ ꯃꯅꯥ ꯊꯥꯡꯒꯠꯇꯨꯅ ꯑꯁꯣꯡꯕ ꯅꯥꯄꯤ ꯃꯔꯛꯇꯒꯤ ꯂꯣꯏꯅꯃꯛ ꯇꯥꯔꯝꯃꯤ ꯃꯈꯣꯏꯁꯤꯡ ꯑꯗꯨ꯫ ꯂꯥꯏꯔꯦꯝꯕꯤ ꯑꯃꯅ, "ꯉꯥꯏꯈꯣ ꯏꯇꯥ, ꯅꯪꯒꯤ ꯋꯥꯔꯤꯗꯣ ꯑꯃꯨꯛꯇ ꯂꯦꯞꯈꯣ꯫" ꯂꯥꯏꯔꯦꯝꯕꯤ ꯑꯃꯅ, "ꯀꯩꯗꯧꯔꯒꯦ ꯏꯇꯥ, ꯂꯦꯞꯄꯣ ꯍꯥꯏꯔꯤꯁꯤꯕꯨ?" ꯂꯥꯏꯔꯦꯝꯕꯤꯗꯨꯅ, "ꯈꯣꯏꯅꯧ ꯇꯥꯏꯕꯪ ꯃꯤ ꯂꯩꯕꯒꯤ ꯁꯥꯃꯤꯟꯗꯨꯝ ꯐꯪꯉꯤꯗ, ꯅꯥꯃꯨ ꯄꯣꯡ ꯂꯥꯛꯄꯒꯤ ꯍꯤꯡꯒꯥꯏ ꯃꯅꯝ ꯅꯝꯃꯤ, ꯃꯂꯪ ꯈꯒꯣꯟꯅ ꯄꯨꯔꯛꯂꯤꯕ ꯃꯅꯝ ꯑꯁꯤ ꯅꯈꯣꯏꯕꯨ ꯅꯝꯗꯕ꯭ꯔꯣ?" ꯂꯥꯏꯔꯦꯝꯕꯤꯗꯨꯅ, "ꯍꯣꯏꯅꯦ ꯏꯇꯥ, ꯃꯅꯝꯕꯨꯗꯤ ꯅꯝꯃꯤꯅꯤ꯫ ꯁꯣꯏꯗ꯭ꯔꯦ ꯏꯇꯥ, ꯃꯐꯝꯁꯤꯒꯤ ꯑꯀꯣꯏꯕꯗ ꯌꯥꯝꯅ ꯅꯛꯅ ꯇꯥꯏꯕꯪ ꯈꯔ ꯑꯃꯗꯤ ꯂꯣꯠꯇꯨꯅ ꯂꯩꯔꯤ꯫ ꯅꯝꯂꯤꯕ ꯃꯅꯝ ꯑꯁꯤꯒꯤ ꯍꯥꯏꯔꯨꯔꯕꯗꯤ ꯌꯦꯠꯀꯤ ꯂꯝꯗꯥꯡ ꯑꯣꯏꯕ ꯇꯥꯏꯕꯪ ꯃꯤꯑꯣꯏꯕꯅꯤ꯫" ꯂꯥꯏꯔꯦꯝꯕꯤ ꯑꯃꯅ, "ꯈꯣꯏꯅꯧ ꯏꯇꯥꯁꯥ, ꯇꯥꯏꯕꯪ ꯃꯤꯒ ꯑꯩꯈꯣꯏꯒꯗꯤ ꯁꯥꯃꯨ ꯃꯌꯣꯛ ꯌꯥꯕ ꯌꯥꯗꯦ꯫ ꯄꯥꯠ ꯑꯁꯤꯒꯤ ꯑꯀꯣꯏꯕꯗ ꯉꯥꯛ ꯁꯦꯟꯗꯨꯅ ꯂꯥꯏꯔꯦꯝꯕꯤ ꯑꯩꯈꯣꯏꯗꯤ ꯂꯥꯏꯔꯦꯝꯕꯤ ꯑꯇꯩꯒ ꯃꯥꯟꯅꯗꯦ, ꯇꯣꯞ ꯇꯣꯞꯄꯤ꯫ ꯈꯣꯏꯅꯧ ꯏꯇꯥꯁꯥ, ꯂꯦꯝꯂꯩ ꯉꯥ ꯑꯣꯟꯗꯨꯅ ꯂꯥꯏꯁꯤ ꯏꯔꯣꯡꯅꯨꯡ ꯑꯁꯤꯗ ꯇꯥꯏꯕꯪꯅ ꯎꯗ꯭ꯔꯤꯉꯩ ꯂꯨꯞꯍꯧꯔꯁꯤ꯫" ꯑꯁꯤ ꯍꯥꯏꯔꯒ ꯍꯤ ꯍꯣꯟꯗꯨꯅ ꯁꯥꯟꯅꯔꯝꯕ ꯂꯥꯏꯔꯦꯝꯕꯤꯁꯤꯡ ꯑꯗꯨ ꯇꯥꯏꯕꯪ ꯃꯤ ꯂꯥꯛꯄꯒꯤ ꯁꯥꯃꯤꯟ ꯐꯪꯕꯗ ꯂꯦꯝꯂꯩ ꯉꯥ ꯑꯣꯜꯂꯒ ꯍꯤ ꯑꯗꯨꯗꯒꯤ ꯏꯁꯤꯡ ꯑꯗꯨꯗ ꯐꯜ ꯂꯥꯎꯅ ꯆꯣꯡꯊꯈ꯭ꯔꯦ꯫ ꯃꯈꯣꯏꯅ ꯍꯦꯛ ꯆꯣꯡꯊꯈꯤꯕꯒ ꯈꯨꯗꯛ ꯑꯗꯨꯗ ꯍꯤ ꯑꯗꯨꯁꯨ ꯃꯥꯡꯈ꯭ꯔꯦ꯫ ꯂꯥꯏꯔꯦꯝꯕꯤꯁꯤꯡ ꯑꯗꯨꯅ ꯂꯦꯝꯂꯩ ꯉꯥ ꯑꯣꯜꯂꯒ ꯏꯁꯤꯡ ꯑꯗꯨꯗ ꯆꯣꯡꯊꯈꯤꯕꯗꯒꯤ ꯃꯈꯣꯏꯁꯤꯡ ꯑꯗꯨ ꯉꯛꯇꯨꯅ ꯂꯩꯔꯤ꯫ ꯊꯣꯏꯍꯦꯟꯕꯅ, "ꯀꯔꯤ ꯃꯇꯧꯅꯣ ꯄꯊꯧꯁꯥ ꯇꯧꯔꯤꯕ ꯃꯇꯧ ꯑꯁꯤꯕꯨ? ꯑꯩꯗꯤ ꯇꯥꯏꯕꯪ ꯑꯣꯏꯔꯕ ꯈꯜꯂꯨꯔꯦ, ꯑꯗꯨꯕꯨ ꯃꯈꯣꯏꯗꯤ ꯈꯣꯌꯨꯝ ꯂꯥꯏ ꯑꯣꯏꯔꯦ꯫ ꯀꯝꯗꯧꯅꯤ ꯑꯩꯈꯣꯏꯗꯤ? ꯑꯩꯈꯣꯏꯗꯤ ꯂꯝꯕꯤꯁꯨ ꯂꯝꯍꯥꯡꯅꯔꯦ꯫ ꯄꯥꯠ ꯑꯁꯤꯒꯤ ꯃꯅꯥꯛꯁꯤꯗꯗꯤ ꯍꯤ ꯁꯥꯕ ꯌꯥꯕ ꯎꯖꯥ ꯎꯔꯦꯜ ꯑꯃꯠꯇꯁꯨ ꯎꯗꯦꯗ꯫ ꯉꯁꯤꯗꯤ ꯀꯝꯗꯧꯕ? ꯉꯁꯥꯏ ꯑꯩꯈꯣꯏꯅ ꯂꯥꯛꯈꯤꯕ ꯂꯝꯕꯤ ꯑꯗꯨꯁꯨ ꯑꯩꯗꯤ ꯈꯪꯍꯧꯗ꯭ꯔꯤ꯫ ꯀꯗꯣꯝꯗ ꯆꯠꯂꯒ ꯀꯔꯤ ꯇꯥꯏ ꯍꯥꯏꯕꯁꯨ ꯑꯃꯠꯇ ꯈꯪꯕ ꯅꯠꯇꯦ꯫ ꯐꯖꯇꯣꯟꯅ ꯍꯧꯖꯤꯛꯇ ꯑꯩꯈꯣꯏꯒꯤ ꯃꯤꯠꯃꯥꯡ ꯑꯁꯤꯗ ꯇꯧꯈꯤꯕꯁꯤꯡ ꯑꯗꯨ ꯎꯍꯧꯔꯕꯅꯤꯅ ꯑꯩꯒꯤ ꯋꯥꯈꯜꯗꯤ ꯌꯥꯝꯅ ꯆꯤꯡꯅꯩ꯫ ꯃꯐꯝ ꯑꯁꯤ ꯂꯥꯏꯐꯝ ꯇꯤꯟꯐꯝ ꯀꯟꯕ ꯃꯐꯝ ꯑꯃꯗꯤ ꯁꯣꯏꯗꯅ ꯑꯣꯏꯒꯅꯤ꯫ ꯃꯐꯝ ꯑꯁꯤꯗ ꯂꯩꯔꯕꯗꯤ ꯑꯩꯈꯣꯏ ꯂꯣꯏꯅꯃꯛ ꯑꯋꯥꯐꯝꯗ ꯇꯥꯒꯗꯕ ꯃꯥꯜꯂꯤ꯫ ꯑꯩꯒꯤ ꯋꯥꯗꯤꯅꯦ, ꯀꯣꯔꯧ ꯃꯥꯅ ꯃꯝꯗ꯭ꯔꯤꯉꯩ ꯈꯣꯡꯂꯩ ꯈꯖꯤꯛꯇꯨ ꯆꯠꯍꯧꯕꯅ ꯐꯒꯗ꯭ꯔꯥ ꯈꯜꯂꯤꯗꯣ꯫ ꯅꯤꯄꯥ ꯑꯃꯅ, "ꯏꯇꯥꯎꯅ ꯍꯥꯏꯔꯤꯕꯗꯣ ꯌꯥꯝꯅ ꯆꯨꯝꯃꯤ꯫ ꯑꯗꯨꯕꯨ ꯑꯩꯅ ꯈꯟꯖꯕ ꯋꯥꯈꯜ ꯑꯃꯗꯤ ꯂꯩ꯫ ꯍꯥꯏꯔꯤꯕ ꯄꯥꯠ ꯑꯁꯤꯗ ꯂꯥꯡꯈꯣꯏꯄꯤꯒꯤ ꯌꯥꯏ ꯇꯥꯁꯤꯟꯈꯤꯕ, ꯌꯥꯏ ꯃꯥꯡꯈꯤꯕ ꯄꯥꯠ ꯑꯗꯨ ꯑꯣꯏꯒꯗ꯭ꯔꯥ ꯈꯜꯂꯤꯗꯨ ꯅꯇꯥꯎꯗꯤ?" ꯊꯣꯍꯦꯟꯕꯅ, "ꯍꯣꯏꯅꯦ, ꯅꯪꯅ ꯍꯥꯏꯔꯤꯕꯁꯤꯡ ꯑꯗꯨ ꯑꯣꯏꯊꯣꯛꯄꯗꯤ ꯌꯥꯏ꯫ ꯑꯗꯨꯕꯨ ꯂꯨꯔꯤꯕꯗꯤ ꯃꯗꯨꯒꯤ ꯄꯥꯠꯅ ꯃꯁꯤꯒꯤ ꯄꯥꯠꯁꯤ ꯑꯣꯏꯔꯝꯒꯅꯤ ꯍꯥꯏꯕꯗꯤ ꯊꯥꯖꯗꯦ꯫ ꯄꯥꯠ ꯑꯗꯨꯒꯤꯗꯤ ꯑꯇꯣꯞꯄ ꯃꯃꯤꯡ ꯑꯃ ꯂꯩꯖꯩ꯫ ꯑꯗꯨꯒ ꯍꯧꯖꯤꯛꯇ ꯂꯩꯔꯤꯕꯁꯤꯡ ꯑꯁꯤꯅ ꯋꯥꯔꯤ ꯁꯥꯟꯅꯕꯗ ꯄꯜꯂꯤꯕ ꯄꯥꯠ ꯑꯁꯤꯒꯤ ꯀꯣꯂꯣꯏ ꯃꯤꯡꯂꯦꯟ ꯑꯁꯤꯗꯤ ꯇꯝꯅꯥ ꯄꯥꯠ ꯍꯥꯏꯕꯅꯤ꯫" ꯐꯖꯇꯣꯟꯅ, "ꯀꯔꯝꯕ ꯇꯝꯅꯥ ꯄꯥꯠ ꯑꯁꯤꯅ ꯄꯥꯠ ꯑꯗꯨ ꯑꯣꯏꯔꯝꯕꯗꯤ ꯀꯝꯗꯧꯕ? ꯆꯤꯡꯃꯤꯁꯤꯡ ꯑꯁꯤꯒꯤ ꯃꯔꯣꯟꯗꯅ ꯑꯃ, ꯑꯩꯈꯣꯏꯒꯤ ꯂꯣꯟꯗꯅ ꯃꯃꯤꯡ ꯑꯃ, ꯆꯞ ꯃꯥꯟꯅꯕ ꯃꯐꯝ ꯑꯃꯗ ꯇꯣꯉꯥꯟ ꯇꯣꯉꯥꯟꯕ ꯃꯃꯤꯡ ꯊꯣꯟꯕ ꯑꯣꯏꯔꯝꯂꯕꯗꯤ?" ꯊꯣꯍꯦꯟꯕꯅ, "ꯑꯗꯨꯝꯅ ꯊꯣꯟꯕ ꯑꯣꯏꯔꯝꯒꯗ꯭ꯔꯥ? ꯄꯥꯠ ꯑꯁꯤꯒꯤ ꯑꯀꯣꯏꯕꯗ ꯂꯧꯗ꯭ꯔꯥꯎꯕꯤ ꯁꯣꯏꯗꯅ ꯂꯩꯒꯅꯤ꯫ ꯂꯧꯗ꯭ꯔꯥꯎꯕꯤ ꯂꯩꯔꯕꯗꯤ ꯄꯥꯠ ꯑꯁꯤꯗ ꯌꯥꯏꯁꯨ ꯁꯣꯏꯗꯅ ꯂꯩꯐꯝ ꯊꯣꯛꯏ꯫" ꯐꯖꯇꯣꯟꯅ, "ꯃꯗꯨꯗꯤ ꯀꯛꯅꯤꯡꯉꯥꯏ ꯂꯩꯇ꯭ꯔꯕ ꯋꯥꯐꯝꯅꯤ꯫" ꯃꯈꯣꯏ ꯃꯁꯦꯟ ꯑꯗꯨ ꯑꯃꯒ ꯑꯃꯒ ꯌꯦꯡꯅꯩ꯫ ꯄꯥꯠ ꯑꯗꯨꯒꯤ ꯑꯀꯣꯏꯕ ꯑꯗꯨꯗ ꯑꯃꯨꯛ ꯀꯣꯏꯌꯦꯡ ꯌꯦꯡꯉꯤ꯫ ꯑꯗꯨꯕꯨ ꯃꯇꯝꯅꯗꯤ ꯍꯧꯖꯤꯟꯈꯤ꯫ ꯅꯨꯃꯤꯠ ꯇꯥꯕ ꯈꯪꯍꯧꯗ꯭ꯔꯤ꯫ ꯎꯁꯨ ꯌꯥꯜꯍꯧꯗ ꯃꯈꯣꯏ ꯃꯁꯦꯟ ꯑꯗꯨ ꯃꯥꯡꯅꯔꯤ꯫ ꯃꯈꯣꯏꯁꯤꯡ ꯑꯗꯨ ꯑꯗꯨꯒꯤ ꯈꯜꯂꯨꯔꯕꯗꯤ ꯅꯨꯡꯉꯥꯏꯐꯝ ꯈꯪꯖꯗꯦ꯫ ꯄꯥꯠ ꯑꯗꯨꯒꯤ ꯑꯀꯣꯏꯕꯗ ꯑꯍꯤꯡ ꯂꯦꯛꯂꯁꯤ ꯍꯥꯏꯅꯔꯤ꯫ ꯑꯗꯨꯒ ꯅꯣꯡ ꯍꯦꯛ ꯉꯥꯟꯕꯒ ꯅꯣꯡꯂꯦꯟ ꯈꯣꯝꯕ ꯑꯃꯗꯤ ꯀꯩꯔꯦꯟ ꯐꯥꯕ ꯑꯗꯨ ꯐꯪꯅꯕ ꯊꯤꯔꯁꯤ꯫ ꯃꯈꯣꯏ ꯑꯅꯤ ꯑꯗꯨ ꯁꯣꯏꯗꯅ ꯊꯦꯡꯅꯔꯝꯂꯕꯗꯤ ꯐꯒꯅꯤ꯫ ꯊꯦꯡꯅꯔꯝꯗ꯭ꯔꯒꯅ ꯀꯝꯗꯧꯕ, ꯀꯔꯤ ꯑꯣꯏꯒꯅꯤ ꯈꯟꯖꯩ꯫ ꯀꯩꯔꯦꯟ ꯐꯥꯕꯁꯨ ꯁꯣꯏꯗꯅ ꯂꯥꯏꯑꯣꯛ ꯇꯤꯟꯑꯣꯛꯄ ꯌꯥꯎꯔꯝꯂꯒꯅꯤ꯫ ꯃꯍꯥꯛꯀꯤ ꯁꯛꯇꯝꯗ ꯂꯥꯛꯂꯒ ꯂꯝꯕꯤ ꯂꯝꯍꯥꯡ ꯅꯥꯍꯜꯂꯝꯃꯒ ꯃꯥꯒꯤ ꯈꯣꯡꯒꯨꯜ ꯂꯤꯕꯗ ꯏꯇꯥꯎ ꯅꯣꯡꯂꯦꯟ ꯈꯣꯝꯕꯁꯨ ꯋꯥꯅ ꯊꯣꯛꯂꯝꯂꯒꯅꯤ ꯈꯟꯖꯩ꯫ ꯅꯣꯡꯂꯦꯟ ꯈꯣꯝꯕ ꯑꯃꯗꯤ ꯀꯩꯔꯦꯟ ꯐꯥꯕꯒꯤ ꯈꯟꯕꯗꯁꯨ ꯃꯈꯣꯏꯁꯤꯡ ꯑꯗꯨ ꯅꯨꯡꯉꯥꯏꯖꯗꯦ꯫ ꯅꯨꯃꯤꯗꯥꯡ ꯑꯗꯨ ꯊꯥꯕꯜꯁꯨ ꯌꯥꯝꯅ ꯐꯩ꯫ ꯅꯣꯡꯃꯗꯣꯜ ꯊꯥꯖꯤꯒꯤ ꯃꯉꯥꯜꯅ ꯄꯥꯛꯂꯕ ꯏꯁꯤꯡ ꯏꯌꯥꯏꯗ ꯇꯥꯕꯗ ꯂꯨꯄꯥ ꯃꯆꯨꯒꯨꯝ ꯐꯨꯗꯣꯛꯏ꯫ ꯃꯈꯣꯏ ꯃꯁꯦꯟ ꯑꯗꯨ ꯍꯥꯏꯅꯔꯦ, ꯉꯁꯤꯗꯤ ꯃꯈꯣꯏ ꯀꯅꯥ ꯑꯃꯠꯇ ꯂꯩꯈꯤꯕ ꯃꯐꯝ ꯑꯃꯗꯒꯤ ꯃꯁꯤ ꯂꯦꯡꯅꯔꯣꯏꯁꯤ꯫ ꯃꯈꯣꯏꯁꯤꯡ ꯑꯗꯨ ꯂꯥꯝꯃꯁꯨ ꯂꯥꯝꯅ, ꯑꯔꯥꯡ ꯈꯧꯔꯥꯡꯕ ꯐꯥꯎꯔꯕꯁꯨ ꯆꯥꯅꯕ ꯆꯤꯟꯖꯥꯛ ꯊꯤꯕ ꯆꯠꯅꯔꯣꯏꯁꯤ ꯍꯥꯏꯅꯔꯤ꯫ ꯂꯩꯈꯤ ꯂꯩꯈꯤꯕ ꯃꯐꯝꯗꯒꯤ ꯍꯦꯟꯗꯣꯛꯅꯗꯕꯤ ꯄꯥꯠ ꯑꯁꯤꯗ ꯑꯃꯨꯛ ꯀꯩꯗꯧꯔꯛꯄ ꯈꯟꯖꯩ꯫ ꯃꯇꯝꯁꯨ ꯐꯅ ꯉꯜꯂꯤ꯫ ꯑꯃꯝꯕ ꯑꯗꯨꯗ ꯉꯁꯤꯗꯤ ꯃꯩ ꯍꯧꯗꯨꯅ ꯇꯤꯛꯁꯦ ꯍꯥꯏꯅꯗ꯭ꯔꯤ꯫ ꯃꯐꯝ ꯑꯁꯤꯗ ꯁꯥꯕꯗꯧꯅꯁꯨ ꯇꯧꯏ꯫ ꯊꯥꯕꯜꯒ ꯐꯔꯤ꯫ ꯌꯥꯝꯅ ꯏꯪꯕ ꯅꯨꯃꯤꯗꯥꯡ ꯑꯃꯗꯤ ꯑꯣꯏꯔꯝꯗꯦ꯫ ꯅꯨꯡꯁꯤꯠꯀ ꯂꯤꯔꯤ ꯂꯤꯔꯤ ꯁꯤꯠꯂꯤ꯫ ꯋꯥꯅ ꯂꯥꯛꯄꯒꯤ ꯆꯣꯛꯊꯕ ꯐꯥꯎꯕꯗꯤ ꯐꯖꯔꯤ꯫ ꯃꯈꯣꯏꯁꯤꯡ ꯑꯗꯨ ꯄꯥꯠ ꯃꯄꯥꯜ ꯑꯗꯨꯗ ꯄꯣꯊꯥꯗꯨꯅ ꯂꯩꯔꯤꯉꯩ, ꯌꯣꯡꯗꯧꯅ ꯇꯧꯕ ꯃꯈꯣꯜ ꯀꯌꯥ ꯑꯃꯁꯨ ꯈꯣꯡꯕꯒꯤ ꯃꯈꯣꯜ ꯇꯥꯕ ꯍꯧꯔꯛꯏ꯫ ꯃꯈꯣꯜꯁꯤꯡ ꯑꯗꯨꯅ ꯃꯈꯣꯏꯁꯤꯡ ꯑꯗꯨ ꯃꯤꯁꯤꯡ ꯅꯥꯁꯤꯡꯍꯜꯂꯤ꯫ ꯄꯥꯠꯀꯤ ꯑꯁꯣꯡꯕ ꯅꯥꯄꯤ ꯃꯔꯛꯇꯅꯤ ꯃꯈꯣꯏꯅ ꯂꯩꯔꯤꯕꯗꯨ꯫ ꯅꯥꯄꯤ ꯃꯔꯣꯝꯗꯒꯤ ꯀꯅꯥ ꯂꯥꯛꯏ ꯍꯥꯏꯗꯨꯅ ꯀꯣꯏꯌꯦꯡ ꯌꯦꯡꯉꯤ ꯑꯀꯣꯏꯕꯗꯨꯗ꯫ ꯐꯖꯇꯣꯟꯅ, "ꯏꯇꯥꯎꯆꯥ, ꯇꯥꯔꯤꯕ ꯃꯈꯣꯜ ꯑꯁꯤ ꯌꯣꯡꯒꯤ ꯅꯠꯇꯕ꯭ꯔꯅꯤ?" ꯊꯣꯍꯦꯟꯕꯅ, "ꯆꯤꯡꯅꯨꯡ ꯃꯥꯅꯨꯡꯅꯤꯅ ꯌꯣꯡ ꯁꯣꯏꯗꯅ ꯂꯩꯐꯝ ꯊꯣꯛꯏꯗ꯫" ꯐꯖꯇꯣꯟꯅ, "ꯌꯣꯡꯒꯤ ꯃꯈꯣꯜꯕꯨꯗꯤ ꯃꯥꯜꯂꯤ, ꯑꯗꯨꯕꯨ ꯇꯥꯔꯤꯕ ꯃꯈꯣꯜ ꯑꯁꯤꯗꯤ ꯈꯔ ꯇꯣꯞ ꯇꯣꯞꯄꯒꯨꯝ ꯇꯧꯏꯗ꯫" ꯊꯣꯍꯦꯟꯕꯅ, "ꯉꯥꯏꯈꯣ ꯏꯇꯥꯎꯆꯥ, ꯌꯦꯡꯉꯣ ꯑꯁꯣꯝꯗ ꯂꯥꯛꯂꯤꯕ ꯃꯤꯗꯧꯅ ꯇꯧꯕ, ꯌꯣꯡꯗꯧꯅꯁꯨ ꯇꯧꯕ ꯑꯃ ꯅꯝꯍꯧ ꯅꯝꯍꯧ ꯂꯥꯛꯂꯤꯕꯁꯤ꯫ ꯊꯥꯕꯜꯒꯤ ꯃꯉꯥꯜ ꯑꯁꯤꯅ ꯈꯔ ꯍꯦꯟꯅ ꯐꯔꯕꯗꯤ ꯍꯦꯟꯅ ꯃꯌꯦꯛ ꯁꯦꯡꯅ ꯎꯔꯝꯕꯁꯨ ꯌꯥꯏꯀꯣ꯫ ꯁꯣꯏꯗꯅ ꯑꯣꯏꯒꯅꯤ ꯍꯥꯏꯅꯕ ꯂꯧꯗ꯭ꯔꯥꯎꯕꯤ ꯑꯗꯣ꯫" ꯅꯤꯄꯥ ꯑꯃꯅ, "ꯍꯣꯏꯅꯦ ꯑꯉꯝꯕ, ꯃꯈꯣꯜ ꯑꯁꯤꯒ ꯐꯤꯕꯝ ꯑꯁꯤꯒ꯫ ꯉꯥꯏꯈꯣ, ꯃꯌꯥꯝ, ꯃꯥꯅ ꯇꯧꯒꯗꯕꯁꯤ ꯀꯔꯤꯅꯣ? ꯂꯣꯟꯅ ꯅꯥꯄꯤ ꯃꯔꯨꯝꯁꯤꯗꯒꯤ ꯌꯦꯡꯂꯁꯤ꯫ ꯀꯩꯅꯣꯝꯗꯤ ꯇꯧꯒꯗꯕ ꯃꯥꯜꯂꯤ꯫" ꯊꯣꯍꯦꯟꯕꯅ, "ꯌꯦꯡꯁꯤ, ꯀꯩꯗꯧꯒꯦ ꯍꯥꯏꯕꯗꯣ꯫ ꯄꯥꯠꯀꯤ ꯏꯁꯤꯡ ꯂꯩꯕ ꯃꯥꯏꯀꯩꯗꯅꯤ ꯃꯥꯅ ꯂꯥꯛꯂꯤꯕꯁꯤ꯫" ꯃꯈꯣꯏꯁꯤꯡ ꯑꯗꯨ ꯌꯦꯡꯉꯤ, ꯂꯣꯟꯅ ꯅꯥꯄꯤ ꯃꯔꯨꯝꯗꯨꯗꯒꯤ ꯂꯧꯗ꯭ꯔꯥꯎꯕꯤ ꯑꯗꯨꯅ ꯀꯩꯗꯧꯒꯗꯒꯦ ꯍꯥꯏꯕꯗꯨ ꯐꯤꯕꯝ ꯑꯃꯗꯤ ꯁꯥꯖꯠꯅ ꯏꯔꯥꯏ ꯂꯥꯏꯅ ꯂꯧꯗ꯭ꯔꯥꯎꯕꯤꯅꯤ ꯍꯥꯏꯕꯗꯤ ꯃꯈꯣꯏꯅ ꯈꯪꯕ ꯉꯝꯖꯔꯤ꯫ ꯅꯣꯡꯂꯦꯟ ꯈꯣꯝꯕꯅ ꯂꯤꯔꯤꯕ ꯋꯥꯔꯤ ꯀꯌꯥꯁꯨ ꯇꯥꯈꯤꯕꯅ ꯃꯥꯒꯤ ꯇꯣꯞ ꯇꯣꯞꯄ ꯈꯨꯠꯆꯠ ꯂꯥꯛꯆꯠꯁꯤꯗꯒꯤ ꯌꯥꯝꯅ ꯂꯥꯏꯅ ꯈꯟꯗꯣꯛꯄ ꯉꯝꯖꯩ꯫ ꯌꯣꯡꯒꯤ ꯁꯥꯖꯠꯇꯒꯤ ꯈꯔ ꯅꯥꯊꯩꯔꯤꯕ ꯑꯁꯤ ꯂꯧꯗ꯭ꯔꯥꯎꯕꯤ ꯑꯗꯨꯅꯤ꯫ ꯂꯧꯗ꯭ꯔꯥꯎꯕꯤ ꯑꯗꯨꯅ ꯄꯥꯠ ꯃꯄꯥꯜ ꯑꯗꯨꯗ ꯄ꯭ꯔꯞ ꯄ꯭ꯔꯞ ꯆꯪꯁꯤꯜꯂꯛꯏ꯫ ꯑꯗꯨꯒ ꯊꯥꯕꯜ ꯃꯉꯥꯜꯅ ꯏꯄꯣꯝ ꯍꯧꯔꯕ ꯏꯁꯤꯡ ꯏꯃꯥꯏ ꯑꯗꯨꯗ ꯌꯦꯡ ꯃꯆꯤꯜꯗ ꯑꯁꯨꯝꯅ ꯍꯥꯏ꯫ ꯂꯧꯗ꯭ꯔꯥꯎꯕꯤ ꯑꯗꯨꯅ, "ꯑꯩꯁꯤ ꯐꯗꯤ ꯐꯖꯕ ꯖꯥꯠꯅꯤ, ꯑꯗꯨꯕꯨ ꯀꯅꯥ ꯑꯃꯠꯇꯅ ꯄꯥꯝꯕꯤꯗ꯭ꯔꯤꯕꯁꯤ ꯀꯔꯤꯒꯤꯅꯣ? ꯍꯦ ꯂꯥꯏꯖ ꯏꯁꯤꯡ, ꯅꯪꯅ ꯑꯩꯒꯤ ꯐꯖꯕ ꯑꯁꯤꯗꯤ ꯅꯪꯅ ꯈꯛ ꯃꯤꯅꯝꯂꯣꯏ꯫ ꯑꯗꯨꯒ ꯏꯄꯥꯛ ꯏꯔꯦꯜꯗ ꯇꯥꯔꯤꯕ ꯍꯦ ꯅꯣꯡꯃꯗꯣꯜ ꯊꯥꯖ, ꯅꯪꯅ ꯑꯩꯉꯣꯟꯗꯒꯤ ꯐꯖꯕ ꯈꯖꯤꯛ ꯍꯦꯟꯈꯤꯕꯒꯤ ꯋꯥꯅꯤ꯫ ꯑꯩꯁꯨ ꯄꯪꯊꯤ ꯊꯤꯕ ꯅꯨꯖꯥꯗꯤ ꯅꯠꯇꯦ꯫" ꯑꯁꯤ ꯍꯥꯏꯔꯒ ꯂꯧꯗ꯭ꯔꯥꯎꯕꯤ ꯑꯗꯨꯅ ꯃꯣꯃꯣꯟ ꯅꯣꯛꯆꯩ꯫ ꯂꯧꯗ꯭ꯔꯥꯎꯕꯤ ꯑꯗꯨꯒꯤ ꯃꯈꯨꯠ ꯑꯗꯨꯅ ꯂꯥꯏꯖ ꯏꯁꯤꯡ ꯑꯗꯨ ꯁꯣꯛꯄꯗ ꯏꯄꯣꯝ ꯅꯥꯏ꯫ ꯃꯈꯨꯠ ꯑꯗꯨ ꯏꯁꯤꯡ ꯃꯅꯨꯡ ꯑꯗꯨꯗ ꯈꯖꯤꯛ ꯈꯖꯤꯛꯇꯒꯤ ꯃꯁꯥ ꯁꯒꯟ ꯅꯥꯝꯃ ꯑꯗꯨ ꯄꯥꯛꯊꯔꯒ ꯊꯤꯡꯖꯤꯟꯈ꯭ꯔꯦ꯫ ꯃꯁꯥ ꯑꯗꯨ ꯆꯦꯞꯊ ꯆꯦꯞꯊꯔꯒ ꯃꯈꯨꯠ ꯑꯗꯨꯅ ꯊꯤꯡꯖꯤꯟꯗꯨꯅ ꯀꯔꯤꯒꯨꯝꯕ ꯄꯣꯠꯁꯛ ꯑꯃ ꯊꯤꯕꯒꯨꯝ ꯃꯆꯤꯜꯗꯁꯨ ꯃꯨꯔꯨꯝ ꯃꯨꯔꯨꯝ ꯁꯣꯟꯖꯩ꯫ "ꯌꯥꯏ ꯑꯗꯨꯕꯨ ꯐꯪꯂꯕꯗꯤ ꯅꯨꯡꯉꯥꯏꯒꯅꯤꯗ꯫ ꯑꯩꯕꯨ ꯆꯥꯕ ꯊꯛꯄ ꯋꯥꯠꯇꯅꯕ ꯅꯨꯡꯉꯥꯏꯅ ꯄꯥꯟꯕ ꯌꯥꯔꯕꯅꯤ꯫ ꯍꯦ ꯌꯥꯏ, ꯀꯨꯏꯔꯕꯅꯤꯀꯣ ꯑꯩꯅ ꯅꯪꯕꯨ ꯐꯪꯅꯕ ꯊꯤꯔꯛꯄꯁꯤ꯫ ꯑꯗꯨꯕꯨ ꯐꯪꯕ ꯀꯧꯕꯗꯤ ꯂꯩꯇꯦꯗꯀꯣ꯫ ꯌꯥꯏ ꯅꯪꯁꯤ, ꯀꯔꯝꯕ ꯅꯨꯃꯤꯠ ꯊꯥꯗꯅꯣ ꯑꯩꯅ ꯅꯪꯕꯨ ꯊꯤꯕ ꯐꯪꯒꯗꯕꯁꯤ?" ꯃꯆꯤꯟꯗ ꯍꯥꯏꯖꯩ, ꯃꯈꯨꯠ ꯊꯤꯡꯖꯤꯟꯖꯩ꯫ ꯌꯥꯏ ꯑꯗꯨꯗꯤ ꯐꯪꯕ ꯀꯧꯕ ꯂꯩꯇ꯭ꯔꯤ꯫ ꯑꯗꯨꯝꯅ ꯌꯥꯏ ꯑꯗꯨ ꯊꯤꯔꯤꯉꯩ ꯑꯇꯣꯞꯄ ꯂꯧꯗ꯭ꯔꯥꯎꯕꯤ ꯑꯃꯁꯨ ꯂꯥꯛꯏ꯫ ꯑꯗꯨꯒ ꯃꯈꯨꯠ ꯍꯨꯝꯖꯤꯜꯂꯒ ꯄꯥꯠ ꯃꯄꯥꯜ ꯑꯗꯨꯗ ꯌꯥꯏ ꯑꯗꯨ ꯐꯪꯅꯕ ꯊꯤꯖꯩ꯫ ꯑꯅꯤ ꯑꯗꯨ ꯌꯥꯏ ꯊꯤꯔꯝꯕꯗꯒꯤ ꯐꯨꯅꯔꯛꯏ꯫ ꯃꯥꯒꯤ ꯌꯥꯏꯅꯤ, ꯃꯥꯒꯤ ꯌꯥꯏꯅꯤ ꯍꯥꯏꯗꯅ ꯐꯪꯕ ꯀꯧꯕꯁꯨ ꯂꯩꯇꯕꯁꯤꯗ ꯂꯧꯗ꯭ꯔꯥꯎꯕꯤ ꯑꯅꯤ ꯑꯗꯨ ꯄꯥꯠ ꯃꯄꯥꯜ ꯑꯗꯨꯗ ꯁꯥꯊꯤꯅ ꯐꯨꯅꯔꯛꯏ꯫ ꯌꯣꯡꯗꯧꯅ ꯆꯤꯛꯅꯔꯛꯏ꯫ ꯑꯀꯤꯕ ꯈꯣꯟꯖꯦꯜ ꯀꯌꯥ ꯑꯃꯁꯨ ꯇꯥꯔꯛꯏ꯫ ꯊꯥꯔꯣ ꯃꯥꯔꯣ ꯑꯣꯟ ꯑꯉꯝ ꯇꯥꯟꯅꯔꯛꯏ꯫ ꯑꯅꯤ ꯑꯗꯨ ꯐꯨꯅꯔꯤꯉꯩ ꯅꯨꯄꯤ ꯑꯃꯒꯤ ꯈꯣꯟꯖꯦꯜꯗ ꯑꯀꯣꯏꯕꯗꯨꯗꯒꯤ ꯁꯥꯇ꯭ꯔ ꯑꯃꯒ ꯂꯣꯏꯅꯅ ꯈꯣꯟꯊꯥꯡ ꯌꯩꯅ ꯂꯥꯎꯔꯛꯏ꯫ "ꯁꯛꯊꯤꯕꯤ, ꯏꯀꯥꯏ ꯈꯪꯗꯕꯤ ꯁꯥ, ꯅꯁꯛꯁꯤꯡ ꯑꯗꯨꯅ ꯊꯤꯔꯤꯕ, ꯐꯖꯕꯅ ꯄꯥꯝꯂꯤꯕ ꯅꯁꯛꯁꯤꯡ ꯑꯗꯨꯒ ꯐꯖꯕ ꯇꯥꯏꯕꯪ ꯌꯦꯠꯀꯤ ꯂꯝꯇꯥꯡ ꯑꯣꯏꯕ ꯅꯤꯄꯥꯒꯁꯨ ꯄꯥꯝꯖ ꯁꯥꯔꯤ꯫ ꯆꯠꯈ꯭ꯔꯣ ꯆꯠꯂꯨ, ꯃꯐꯝ ꯑꯁꯤꯗꯤ ꯑꯩꯒꯤ ꯏꯆꯥ ꯏꯀꯣꯅꯤ, ꯅꯈꯣꯏꯒꯤ ꯃꯐꯝ ꯅꯠꯇꯦ, ꯅꯈꯣꯏꯒꯤ ꯈꯠꯅꯐꯝꯁꯨ ꯅꯠꯇꯦ꯫ ꯅꯊ꯭ꯋꯥꯏ ꯍꯤꯡꯅꯤꯡꯂꯕꯗꯤ ꯃꯐꯝ ꯑꯁꯤ ꯊꯥꯗꯣꯛꯇꯨꯅ ꯆꯠꯈ꯭ꯔꯣ꯫ ꯆꯠꯍꯧꯔꯣ, ꯑꯩꯅ ꯈꯨꯠ ꯌꯥꯎꯗ꯭ꯔꯤꯉꯩ ꯀꯅꯥꯒꯤ ꯑꯌꯥꯕ ꯂꯧꯗꯨꯅ ꯇꯝꯅꯥ ꯄꯥꯠ ꯑꯁꯤꯗ ꯆꯪꯉꯛꯂꯤꯕꯅꯣ? ꯂꯧꯗ꯭ꯔꯥꯎꯕꯤ ꯅꯈꯣꯏ ꯑꯅꯤꯗꯤ ꯇꯝꯅꯥ ꯄꯥꯠ ꯑꯁꯤꯗ ꯆꯪꯕ ꯌꯥꯗꯦ ꯍꯥꯏꯗꯨꯅ ꯊꯤꯡꯂꯤꯕꯁꯤ ꯅꯈꯣꯏ ꯈꯪꯗꯕ꯭ꯔꯥ? ꯑꯊꯤꯡꯕ ꯊꯨꯒꯥꯏꯕꯒꯤꯗꯃꯛ ꯅꯈꯣꯏꯕꯨ ꯆꯩꯕꯤ ꯆꯩꯊꯦꯡ ꯄꯤꯌꯨꯔꯥ? ꯏꯀꯥꯏ ꯈꯪꯗꯕꯤꯁꯥ, ꯆꯠꯍꯧꯔꯣ꯫ ꯈꯣꯟꯖꯦꯜ ꯑꯗꯨꯅ ꯑꯗꯨꯝꯅ ꯂꯥꯎꯔꯛꯄꯗꯒꯤ ꯄꯥꯠ ꯃꯄꯥꯜꯗ ꯈꯠꯅꯔꯝꯕ ꯂꯧꯗ꯭ꯔꯥꯎꯕꯤ ꯑꯅꯤ ꯑꯗꯨ ꯈꯠꯅꯕ ꯇꯣꯛꯈ꯭ꯔꯤ꯫ ꯑꯅꯤ ꯑꯗꯨ ꯃꯨꯟꯅ ꯌꯦꯡꯅꯩ꯫ ꯂꯧꯗ꯭ꯔꯥꯎꯕꯤ ꯑꯃꯅ, "ꯂꯥꯛꯑꯣ, ꯆꯠꯍꯧꯔꯁꯤ꯫ ꯁꯛꯊꯤꯕꯤ ꯍꯥꯏꯔꯛꯂꯤ꯫ ꯆꯉꯥꯠ ꯍꯥꯠꯄꯤ ꯉꯝꯕꯤ ꯂꯥꯏꯔꯦꯝꯕꯤꯅꯤ꯫ ꯑꯩꯈꯣꯏꯕꯨ ꯆꯉꯥꯠ ꯍꯥꯠꯄꯤꯁꯤ, ꯑꯩꯈꯣꯏꯕꯨꯁꯨ ꯊꯤꯅ ꯉꯥꯡꯂꯤꯕꯁꯤ꯫ ꯑꯩꯈꯣꯏꯗꯤ ꯑꯩꯈꯣꯏꯒꯤ ꯐꯨꯔꯨꯞꯀꯤ ꯃꯥꯡꯈ꯭ꯔꯕ ꯌꯥꯏ ꯑꯗꯨ ꯊꯤꯕ ꯂꯥꯛꯆꯕꯅꯤ꯫ ꯑꯗꯨꯕꯨ ꯌꯥꯝꯅ ꯇꯣꯟꯅ ꯋꯥꯉꯥꯡ ꯁꯉꯥꯡ ꯍꯥꯏꯕꯤꯔꯤ꯫ ꯆꯠꯍꯧꯔꯁꯤ ꯂꯥꯛꯑꯣ, ꯏꯇꯥ, ꯃꯥꯏꯁꯦ ꯊꯝꯐꯝ ꯂꯩꯇ꯭ꯔꯤ꯫" ꯂꯧꯗ꯭ꯔꯥꯎꯕꯤ ꯑꯃꯅ, "ꯆꯩꯊꯦꯡꯒ ꯑꯃꯠꯇ ꯄꯥꯝꯖꯗꯦ ꯏꯇꯥ, ꯑꯩꯗꯤ ꯃꯥꯡꯈꯤꯕ ꯌꯥꯏ ꯑꯗꯣ ꯀꯣꯟꯅ ꯊꯤꯔꯕꯁꯨ ꯊꯤꯔꯅꯤ꯫ ꯆꯠꯍꯧꯕꯅ ꯑꯩꯈꯣꯏꯒꯤ ꯌꯥꯏꯐꯕ ꯑꯣꯏꯔꯒꯅꯤ꯫" ꯑꯁꯤ ꯍꯥꯏꯔꯗꯅ ꯂꯧꯗ꯭ꯔꯥꯎꯕꯤ ꯑꯅꯤ ꯑꯗꯨ ꯃꯐꯝ ꯑꯗꯨ ꯊꯥꯗꯣꯛꯇꯨꯅ ꯊꯋꯥꯏ ꯍꯤꯡꯅꯕ ꯆꯦꯟꯈ꯭ꯔꯤ꯫ ꯂꯧꯗ꯭ꯔꯥꯎꯕꯤ ꯑꯅꯤ ꯑꯗꯨꯅ ꯇꯧꯔꯤꯕ ꯈꯣꯟꯖꯦꯜ ꯑꯗꯨꯅ ꯂꯥꯎꯔꯛꯂꯤꯕ ꯇꯧꯔꯤꯕꯁꯤꯡ ꯑꯗꯨ ꯅꯥꯄꯤ ꯃꯔꯨꯝꯗꯒꯤ ꯂꯣꯠꯇꯨꯅ ꯂꯩꯔꯤꯕ ꯃꯈꯣꯏꯁꯤꯡ ꯑꯗꯨꯗꯤ ꯂꯣꯏꯅꯃꯛ ꯇꯥꯔꯤ꯫ ꯊꯣꯏꯍꯦꯟꯕꯅ, "ꯏꯇꯥꯎꯁꯥ, ꯃꯐꯝ ꯑꯁꯤꯗ ꯍꯦꯛ ꯂꯥꯛꯄꯗꯒꯤ ꯄꯨꯟꯁꯤꯗ ꯑꯃꯨꯛ ꯈꯜꯂꯨꯗꯕ ꯃꯪꯒ ꯆꯞ ꯃꯥꯟꯅꯕ ꯊꯧꯗꯣꯛ ꯂꯤꯁꯤꯡ ꯉꯥꯛꯇꯅꯤ꯫ ꯂꯣꯏꯕ ꯅꯥꯏꯗꯦ, ꯑꯃꯒꯤ ꯃꯊꯪꯗ ꯑꯃ꯫ ꯃꯄꯨ ꯃꯥꯅ ꯀꯔꯤꯕꯨ ꯇꯝꯂꯤꯕꯅꯣ?" ꯐꯖꯇꯣꯟꯅ, "ꯈꯪꯗꯦ ꯏꯇꯥꯎ, ꯏꯇꯥꯎ ꯅꯣꯡꯂꯦꯟ ꯈꯣꯝꯕꯅ ꯍꯥꯏꯔꯤꯕꯁꯤꯡ ꯑꯗꯨ ꯂꯣꯏꯅꯃꯛ ꯆꯨꯝꯂꯤ꯫ ꯂꯥꯏꯐꯝ ꯀꯟꯕ ꯃꯐꯝꯅꯤ ꯍꯥꯏꯈꯤꯕꯗꯣ, ꯂꯧꯗ꯭ꯔꯥꯎꯕꯤꯁꯨ ꯂꯩ ꯍꯥꯏꯈꯤꯕꯗꯣ꯫" ꯊꯣꯏꯍꯦꯟꯕꯅ, "ꯅꯣꯡ ꯑꯁꯤꯗ ꯈꯔ ꯈꯖꯤꯛ ꯊꯨꯅ ꯉꯥꯜꯂꯕꯗꯤ ꯐꯒꯗꯕꯅꯤ꯫ ꯐꯤꯕꯝ ꯑꯁꯤꯅ ꯁꯣꯛꯆꯤꯜꯂꯛꯀꯗꯕ ꯂꯩꯔꯕꯗꯤ ꯑꯩ ꯎ ꯌꯥꯟꯗꯕꯁꯨ ꯌꯥꯔꯒꯅꯤ꯫ ꯈꯨꯗꯣꯡꯊꯤꯕ ꯇꯥꯒꯗꯣꯏ ꯁꯔꯨꯛꯇꯤ ꯍꯤꯌꯥꯡ ꯍꯤꯔꯦꯜ ꯁꯥꯗ꯭ꯔꯕꯁꯨ ꯌꯥꯔꯦ꯫" ꯐꯖꯇꯣꯟꯅ, "ꯏꯇꯥꯎ, ꯑꯗꯨꯝꯅ ꯍꯥꯏꯅꯨ, ꯐꯠꯇꯦ꯫ ꯇꯧꯒꯦ ꯈꯟꯕ ꯊꯕꯛꯁꯤ ꯄꯥꯡꯊꯣꯛꯁꯤ꯫ ꯍꯌꯦꯡ ꯏꯅꯨꯡ ꯇꯩꯅ ꯉꯥꯜꯂꯕꯗꯤ ꯏꯇꯥꯎ ꯅꯣꯡꯂꯦꯟ ꯈꯣꯝꯕ ꯑꯃꯗꯤ ꯏꯇꯥꯎ ꯀꯩꯔꯦꯟ ꯐꯥꯕꯁꯨ ꯊꯦꯡꯅꯕ ꯌꯥꯏ꯫" ꯑꯁꯨꯝꯅ ꯃꯈꯣꯏ ꯃꯁꯦꯟ ꯑꯗꯨ ꯆꯔꯥꯡ ꯈꯣꯏꯔꯥꯡꯅꯕ ꯑꯗꯨ ꯐꯠꯇ꯭ꯔꯤꯉꯩꯁꯤꯗ ꯄꯥꯠ ꯑꯗꯨꯒꯤ ꯊꯝꯕꯥꯜ ꯍꯧꯔꯤꯕ ꯃꯔꯛ ꯑꯗꯨꯗ ꯅꯥꯏꯇꯣꯝ ꯄꯣꯝꯕꯤ ꯊꯝꯕꯥꯜ 108 ꯑꯃ ꯌꯥꯎꯏ꯫ ꯅꯥꯏꯇꯣꯝ ꯄꯣꯝꯕꯤ ꯊꯝꯕꯥꯜ 108 ꯑꯗꯨ ꯃꯀꯥ ꯐꯅ ꯁꯅꯥ ꯃꯆꯨꯒꯨꯝ ꯐꯨꯗꯣꯔꯛꯏ꯫ ꯊꯝꯕꯥꯜ ꯃꯉꯥꯜ ꯑꯗꯨꯅ ꯃꯈꯣꯏꯁꯤꯡ ꯑꯗꯨ ꯑꯁꯣꯡꯕ ꯅꯥꯄꯤ ꯃꯔꯛ ꯑꯗꯨꯗ ꯌꯦꯡꯖꯔꯛꯏ꯫ ꯊꯣꯏꯍꯦꯟꯕꯅ, "ꯀꯔꯤꯅꯣ ꯏꯇꯥꯎ? ꯀꯔꯤꯅꯣ ꯑꯁꯤꯗꯤ? ꯈꯨꯐꯖ ꯑꯁꯤꯗꯤ! ꯁꯅꯥ ꯃꯆꯨꯒꯨꯝ ꯐꯨꯗꯣꯛꯂꯤꯕꯁꯤ ꯅꯥꯏꯇꯣꯝ ꯁꯥꯠꯄꯤ, ꯄꯣꯝꯁꯥꯠꯅꯕꯤ ꯊꯝꯕꯥꯜ 108 ꯑꯁꯤ ꯐꯖꯇꯣꯅ ꯍꯥꯏꯒꯨꯝꯗꯅ ꯏꯇꯥꯎ, ꯁꯅꯥ ꯃꯆꯨꯒꯨꯝ ꯐꯨꯗꯣꯛꯄꯤ, ꯅꯥꯏꯇꯣꯝ ꯇꯣꯝꯁꯥꯠꯅꯕꯤ, ꯑꯄꯣꯝꯕ ꯊꯝꯕꯥꯜ ꯑꯁꯤꯗꯤ ꯀꯔꯤ ꯈꯨꯐꯖꯅꯣ ꯁꯤꯗꯤ?" ꯊꯣꯏꯍꯦꯟꯕꯅ, "ꯃꯁꯤꯗꯤ ꯃꯑꯣꯡ ꯑꯃꯅꯤꯅ꯫ ꯀꯔꯤꯅꯣ ꯏꯇꯥꯎ, ꯑꯩꯒꯤ ꯃꯤꯠꯁꯅꯥ ꯑꯅꯤꯁꯤꯅ ꯎꯔꯤꯕꯁꯤ ꯏꯇꯥꯎꯍꯣꯏꯒꯤ ꯃꯤꯠꯁꯅꯥꯅꯁꯨ ꯂꯣꯏꯅꯃꯛ ꯎꯕ꯭ꯔꯥ? ꯌꯦꯡꯉꯨ ꯏꯇꯥꯎ, ꯄꯣꯝꯁꯥꯠꯅꯕꯤ ꯇꯝꯅꯥ ꯄꯥꯠꯀꯤ ꯊꯝꯕꯥꯜ 108 ꯑꯁꯤꯅ ꯐꯖꯈ꯭ꯔꯕ ꯅꯨꯄꯤ ꯑꯃ ꯑꯣꯟꯊꯣꯔꯛꯂꯤꯕꯁꯤ꯫" ꯃꯈꯣꯏ ꯑꯇꯩꯁꯤꯡ ꯑꯗꯨꯁꯨ ꯂꯣꯏꯅꯃꯛ ꯎꯔꯤ꯫ ꯊꯣꯏꯍꯦꯟꯕꯅ ꯎꯕ ꯑꯗꯨꯃꯛ ꯍꯥꯏꯅ ꯍꯥꯏꯅ ꯌꯦꯡꯅ ꯌꯦꯡꯅ ꯃꯈꯣꯏ ꯃꯌꯥꯝ ꯑꯗꯨꯒꯤ ꯃꯤꯠꯃꯥꯡ ꯑꯗꯨꯃꯛꯇꯗ ꯄꯥꯠꯌꯥꯏ ꯀꯥꯗ ꯄꯣꯝꯖꯕꯤ ꯊꯝꯕꯥꯜ 108 ꯑꯗꯨ ꯇꯥꯏꯕꯪ ꯃꯤ ꯑꯣꯟꯈ꯭ꯔꯦ꯫ ꯁꯛꯇ ꯆꯪꯈꯣꯟꯕꯤ, ꯌꯦꯡꯕꯗ ꯄꯨꯛꯅꯤꯡ ꯍꯨꯕꯤ ꯅꯨꯖꯥ ꯑꯃ꯫ ꯃꯥꯅꯤ, ꯃꯁꯤꯅꯤ ꯃꯤꯌꯥꯝꯅ ꯆꯤꯟꯊꯥꯡ ꯌꯩꯅ ꯍꯥꯏꯅꯔꯛꯄ ꯇꯝꯅꯥ ꯄꯥꯠꯀꯤ ꯊꯝꯕꯥꯜ 108꯫ ꯂꯤꯛꯂꯥꯏꯅꯨ, ꯑꯌꯨꯛ ꯅꯨꯡꯊꯤꯜꯗ ꯊꯝꯕꯥꯜ ꯑꯣꯏꯅ ꯂꯩꯁꯥ ꯇꯝꯕ, ꯅꯨꯃꯤꯗꯥꯡꯒꯤ ꯃꯇꯝꯗꯅ ꯇꯥꯏꯕꯪ ꯃꯤ ꯑꯣꯟꯕ ꯉꯝꯕꯤ, ꯃꯤ ꯇꯪꯈꯥꯏ, ꯂꯥꯏ ꯇꯪꯈꯥꯏ, ꯇꯝꯅꯥ ꯄꯥꯠꯀꯤ ꯊꯝꯕꯥꯜ 108꯫ ꯑꯗꯨꯕꯨ ꯉꯛꯂꯤꯕꯗꯤ, ꯍꯥꯏꯔꯤꯕ ꯅꯨꯄꯤ ꯑꯁꯤꯒꯤ ꯁꯤꯡꯂꯧ ꯃꯁꯛ ꯑꯁꯤꯗꯤ ꯊꯕꯥꯇꯣꯟꯒꯤ ꯃꯑꯣꯡ, ꯂꯤꯛꯂꯥꯏ ꯌꯥꯡꯕꯤ ꯑꯗꯨꯒ ꯃꯁꯛ ꯃꯆꯨ ꯆꯞ ꯃꯥꯟꯅꯩ, ꯀꯔꯤꯃꯠꯇ ꯈꯦꯠꯅꯗꯦ꯫ ꯁꯤꯡꯂꯧ ꯁꯛꯅ ꯍꯦꯟꯕꯤ ꯅꯨꯖꯥ ꯑꯁꯤꯅ ꯄꯥꯠ ꯃꯄꯥꯜ ꯑꯁꯤꯗ ꯃꯈꯣꯡ ꯑꯗꯨ ꯏꯁꯤꯡ ꯑꯗꯨꯗ ꯌꯥꯟꯊꯔꯒ ꯐꯝꯂꯤ ꯂꯩꯔꯥꯏ ꯑꯗꯨꯗ꯫ ꯅꯨꯄꯤꯗꯨꯅ ꯇꯧꯔꯤꯕꯁꯤꯡ ꯑꯗꯨ ꯃꯈꯣꯏꯗꯤ ꯄꯥꯈꯠꯄꯒ ꯑꯀꯤꯕ ꯀꯌꯥ ꯑꯃꯒ ꯑꯗꯨꯃꯛ ꯃꯤꯠ ꯀꯨꯞꯇꯕ ꯃꯈꯩ ꯋꯥꯗꯤ ꯑꯃꯠꯇ ꯉꯥꯡꯗꯅ ꯌꯦꯡꯖꯩ꯫ ꯅꯨꯄꯤ ꯑꯗꯨꯗ ꯇꯨꯃꯤꯟꯅ ꯅꯥꯔꯛꯇꯨꯗꯒꯤ ꯇꯨꯃꯤꯟꯅ ꯌꯦꯡꯗꯨꯅ ꯂꯩ꯫ ꯃꯁꯤ ꯑꯃꯠꯇ ꯂꯦꯡꯗꯅ ꯂꯤꯛꯂꯥꯏꯅꯨꯅ, "ꯍꯥꯗ ꯇꯝꯅꯥ ꯄꯥꯠ, ꯀꯨꯝꯖꯥ ꯀꯨꯝꯑꯣꯟ ꯌꯥꯝꯂꯛꯂꯤ꯫ ꯀꯔꯝꯕ ꯀꯣꯔꯧ ꯅꯣꯡꯗꯅꯣ ꯃꯄꯣꯛ ꯊꯤꯔꯕꯤ ꯃꯄꯣꯛ ꯑꯁꯤꯅ ꯇꯥꯏꯕꯪ ꯃꯤꯔꯛꯇ ꯇꯤꯟꯕ ꯐꯪꯒꯗꯕꯗꯣ꯫ ꯍꯥꯗ ꯇꯝꯅꯥ ꯄꯥꯠ, ꯅꯪꯒꯤ ꯏꯄꯥꯛ ꯏꯔꯦꯜ ꯑꯁꯤꯗ ꯀꯣꯔꯧ ꯃꯩꯁꯥ ꯈꯥꯡ, ꯃꯂꯪ ꯐꯝꯖꯤ ꯍꯨꯝꯃꯣꯏꯕ ꯈꯨꯗꯨꯡ ꯏꯟꯗꯨꯅ, ꯂꯩꯔꯥꯡ ꯑꯩꯅ ꯄꯣꯝꯗꯨꯅ ꯂꯩꯁꯥ ꯇꯝꯂꯛꯄ, ꯅꯣꯡꯃ ꯅꯣꯡꯃ ꯍꯧꯈꯤꯕꯅ ꯀꯨꯝꯖꯥ ꯀꯨꯝꯑꯣꯜꯂꯛꯂꯤ꯫ ꯀꯔꯝꯕ ꯀꯣꯔꯧ ꯅꯨꯃꯤꯠꯇꯅꯣ ꯄꯥꯝꯃꯨꯕ ꯃꯍꯥꯛꯅ ꯑꯩꯕꯨ ꯂꯧꯕ ꯂꯥꯛꯀꯗꯕꯗꯣ? ꯌꯦꯠꯀꯤ ꯂꯝꯗꯥꯡ ꯑꯣꯏꯕ ꯃꯥꯅ ꯑꯩꯒꯤ ꯃꯤꯠꯃꯥꯡꯗ ꯂꯦꯞꯂꯔꯕꯗ ꯑꯩꯍꯥꯛ ꯑꯃꯨꯛ ꯍꯟ ꯇꯥꯏꯕꯪ ꯃꯤꯗ ꯍꯟꯖꯤꯜꯂꯒꯦ ꯍꯥꯏꯈꯤꯕꯗꯣ ꯑꯣꯅꯤꯡꯗꯅ ꯑꯣꯟꯈꯤꯕ ꯅꯠꯇꯦ ꯑꯩꯗꯤ ꯊꯝꯕꯥꯜꯁꯨ꯫